ꯅꯪꯕꯨꯗꯤ ꯅꯌꯥꯝꯕꯅ ꯂꯧꯕꯅꯤꯗꯅ꯫ ꯅꯪ ꯑꯗꯨꯝ ꯈꯜꯂꯣ, ꯀꯝꯗꯧꯔꯝꯒꯗꯒꯦꯗꯣ꯫ ꯆꯠꯂꯣꯍꯦ! ꯁꯤꯇꯥꯁꯪꯕꯤ ꯁꯤꯈꯤꯗꯕꯤ ꯑꯣꯏ ꯂꯩꯔꯝꯗꯅꯅꯦ꯫ ꯑꯦ, ꯊꯥꯖꯗ꯭ꯔꯒꯅꯦ, ꯋꯥꯆꯞꯇ ꯐꯣꯇꯣ ꯊꯥꯔꯛꯀꯦ꯫ ꯊꯥꯔꯛꯀꯅꯨ, ꯊꯥꯔꯛꯀꯅꯨ, ꯃꯃꯜ ꯌꯥꯎꯗꯦ꯫ ꯑꯩ ꯌꯨꯝ ꯌꯧꯔꯒꯅꯦ, ꯐꯖꯅ ꯌꯦꯡꯖꯔꯒꯦ꯫ ꯐꯖꯅ ꯈꯪꯖꯔꯒꯦꯕ꯫ ꯑꯗꯣ, ꯏꯟꯖꯥꯡ ꯊꯣꯡꯕꯒꯗꯤ ꯍꯩꯖꯥꯠꯂꯣ? ꯈꯪꯗꯦ, ꯈꯨꯕꯤ ꯆꯤꯛꯈꯥꯏꯕ ꯌꯥꯎꯗꯅ ꯍꯣꯁꯄꯤꯇꯥꯜꯗ ꯌꯧꯅꯕꯒꯤ ꯋꯥꯈꯜꯗ ꯂꯩꯔꯦ꯫ ꯌꯥꯔꯦꯕꯣ, ꯌꯥꯔꯦ꯫ ꯅꯉꯣꯟꯗ ꯍꯪꯉꯗꯤꯅꯦ, ꯂꯣꯏ ꯐꯔꯛꯑꯅꯤ꯫ ꯑꯗꯨꯕꯨꯗꯤ ꯑꯩꯁꯨ ꯀꯨꯏꯔꯔꯣꯏ, ꯊꯣꯛꯂꯛꯑꯅꯤꯗꯅ꯫ ꯑꯩꯒꯤꯗꯣ ꯄꯨꯔꯛꯀꯦ, ꯑꯗꯨꯒ ꯌꯦꯡꯅꯁꯤꯅꯦ꯫ ꯀꯅꯥꯅ ꯐꯖꯒꯦꯗꯣ ꯌꯦꯡꯅ ꯇꯥꯔꯦꯗꯅ ꯍꯧꯖꯤꯛ꯫ ꯏꯁ, ꯏꯁ, ꯌꯦꯡꯁꯤ, ꯌꯦꯡꯁꯤ꯫ ꯅꯇꯩꯃꯗꯤꯅꯦ, ꯃꯃꯥꯏꯕꯨꯛ ꯇꯥꯗꯅ ꯊꯣꯛꯍꯜꯂꯛꯀꯦꯀꯣ꯫ ꯀꯅꯥꯅ ꯍꯦꯟꯒꯦ ꯌꯦꯡꯅꯁꯦꯕ꯫ ꯑꯣ, ꯌꯦꯡꯅ ꯇꯥꯔꯦꯗꯅ꯫ ꯌꯦꯡꯅꯁꯤ, ꯌꯦꯡꯅꯁꯤ꯫ ꯍꯣꯏ, ꯍꯣꯏ, ꯐꯔꯦ, ꯐꯔꯦ꯫ ꯊꯝꯃꯣ, ꯊꯝꯃꯣ꯫ ꯅꯨꯄꯤꯅ ꯗꯦꯜꯂꯤ ꯆꯠꯄ ꯌꯥꯗꯕ꯭ꯔꯣ? ꯑꯩ ꯑꯜꯕꯔꯠ ꯊꯤꯔꯨꯒꯦ꯫ ꯑꯜꯕꯔꯠꯇꯤ ꯐꯣꯟ ꯑꯣꯐ ꯂꯩꯗꯨꯗꯤ ꯀꯃꯥꯏꯅ ꯄꯥꯎ ꯐꯥꯎꯅꯗꯣꯏꯅꯣ? ꯂꯂꯩꯕꯤ, ꯅꯪ ꯃꯥꯡꯉꯨꯔꯦ ꯍꯥꯏꯗꯨꯅ ꯋꯥ ꯂꯥꯎꯅꯔꯤꯉꯩꯁꯤꯗ ꯗꯦꯜꯂꯤꯗ ꯑꯃꯨꯛ ꯇꯨꯃꯤꯟ ꯆꯠꯈ꯭ꯔꯕꯗꯤ ꯃꯤꯅ ꯅꯪꯕꯨ ꯎꯕꯗ ꯇꯤꯟ ꯁꯤꯠꯅꯔꯅꯤꯌꯦ꯫ ꯁꯤꯠꯀꯦ ꯁꯤꯠꯆꯁꯅꯨ, ꯑꯩꯕꯨ ꯀꯅꯥꯗ ꯀꯔꯤ ꯂꯥꯜꯂꯨꯔꯒꯦ? ꯑꯩꯅ ꯑꯁꯦꯡꯕ ꯐꯅ ꯍꯥꯏꯔꯁꯨ ꯅꯨꯄꯤꯅꯕꯨ ꯍꯥꯏꯗꯅ ꯍꯦꯛꯇ ꯃꯪꯉꯥꯡꯅꯕꯤꯕ꯫ ꯑꯩꯁꯦ ꯂꯩꯁꯥꯕꯤꯅꯦ꯫ ꯅꯪꯒꯤ ꯑꯆꯨꯝꯕꯗꯣ ꯅꯪ ꯑꯩꯅ ꯈꯪꯂꯕꯁꯨ ꯃꯌꯥꯝꯅꯗꯤ ꯊꯥꯖꯕꯤꯗꯦ꯫ ꯅꯪꯒꯤ ꯅꯔꯥꯜ ꯇꯥꯗꯨꯅ ꯇꯣꯛꯀꯅꯤꯌꯦ꯫ ꯅꯨꯄꯤ ꯑꯩꯈꯣꯏꯒꯤ ꯂꯥꯏꯕꯛꯁꯤꯕꯨ ꯅꯨꯄꯥꯅ ꯁꯨꯝ ꯁꯦꯝꯕ ꯌꯥꯕ꯭ꯔꯣ? ꯏꯆꯝ ꯆꯝꯅ ꯂꯩꯖꯕ ꯑꯩꯕꯨ ꯈꯦꯕꯅ ꯐꯥꯗꯨꯅ ꯄꯨꯕꯤ, ꯗꯥ ꯊꯣꯏꯕꯅ ꯀꯟꯕꯤ꯫ ꯍꯧꯖꯤꯛꯅ ꯍꯥꯟꯅꯁꯨ ꯈꯪꯅꯕ ꯅꯠꯇꯕ ꯗꯥ ꯊꯣꯏꯕꯒ ꯂꯨꯍꯣꯡꯕ꯫ ꯑꯗꯨꯗꯤ ꯅꯪ ꯀꯔꯤꯒꯤ ꯅꯁꯥꯅ ꯌꯥꯅ ꯆꯦꯟꯕꯅ ꯍꯥꯏꯔꯨꯔꯤꯕ? ꯑꯩꯅ ꯑꯗꯨ ꯍꯥꯏꯔꯝꯗ꯭ꯔꯗꯤ ꯗꯥ ꯊꯣꯏꯕ ꯍꯤꯡꯈꯤꯗ꯭ꯔꯣ? ꯄꯨꯝꯅꯃꯛꯁꯦ ꯑꯩꯈꯣꯏꯒꯤ ꯂꯥꯏꯕꯛꯇ ꯇꯝꯂꯛꯑꯕꯅꯤ, ꯀꯩꯗꯧꯔꯒꯦ? ꯁꯤꯕꯨ ꯂꯥꯏꯕꯛꯇ ꯏꯟꯊꯣꯛꯄ ꯌꯥꯕ꯭ꯔꯣ? ꯑꯩꯅ ꯂꯥꯟꯕꯁꯨ ꯅꯠꯇꯕꯁꯤꯕꯣ꯫ ꯊꯧꯗꯣꯛ ꯑꯃꯗꯒꯤ ꯄꯨꯟꯁꯤ ꯆꯨꯞꯄ ꯑꯗꯨꯝ ꯀꯞꯇꯨꯅ ꯂꯩꯒꯗ꯭ꯔꯣ? ꯑꯩ ꯑꯜꯕꯔꯠꯄꯨ ꯅꯨꯡꯁꯤꯌꯦ꯫ ꯃꯁꯛꯁꯨ ꯈꯪꯗꯕ ꯂꯟꯃꯥꯟꯕ ꯑꯃꯗ ꯑꯩꯅ ꯀꯃꯥꯏꯅ ꯂꯩꯔꯨꯗꯣꯏꯅꯣ? ꯃꯊꯧ, ꯑꯩ ꯆꯠꯀꯦ꯫ ꯉꯥꯏꯈꯣ, ꯂꯂꯩꯕꯤ, ꯑꯩꯗꯤ ꯀꯩꯁꯨ ꯍꯥꯏꯅꯤꯡꯉꯥꯏ ꯂꯩꯇꯦ꯫ ꯑꯗꯨꯕꯨ ꯅꯪ ꯑꯃꯨꯛꯇꯪꯗꯤ ꯈꯜꯂꯣ꯫ ꯁꯛꯈꯪꯗꯕ ꯂꯝꯂꯥꯟꯕꯗꯨꯅ ꯅꯪꯕꯨ ꯀꯟꯕꯤꯔꯝꯗ꯭ꯔꯕꯗꯤ ꯅꯪ ꯈꯦꯕꯒꯤ ꯃꯅꯥꯛꯇ ꯂꯩꯔꯣꯏꯗ꯭ꯔꯥ? ꯅꯠꯇ꯭ꯔꯒ ꯍꯤꯡꯗꯨꯅ ꯂꯩꯔꯝꯈꯤꯗ꯭ꯔꯥ? ꯅꯪꯅ ꯗꯥ ꯊꯣꯏꯕꯤꯒꯤ ꯃꯔꯝꯗ ꯈꯟꯗꯕꯁꯦ ꯌꯥꯝ ꯂꯥꯜꯂꯤ꯫ ꯅꯪꯒꯤ ꯄꯨꯟꯁꯤꯕꯨ ꯀꯜꯂꯨꯕꯗꯒꯤ ꯄꯨꯂꯤꯁꯅꯁꯨ ꯐꯨꯕꯤꯕ, ꯃꯤꯌꯥꯝꯅꯁꯨ ꯂꯥꯟꯅ ꯎꯕꯤꯕ꯫ ꯃꯥꯒꯤ ꯑꯋꯥꯕꯗꯨ ꯌꯦꯡꯉꯒ ꯑꯩꯅ ꯑꯜꯕꯔꯠꯀ ꯀꯥꯏꯅꯕꯗꯨꯔꯣ ꯅꯪꯅ ꯄꯥꯝꯃꯤꯁꯦ? ꯃꯥꯅ ꯍꯌꯦꯡ ꯍꯜꯂꯛꯑꯒ ꯑꯩꯅ ꯑꯇꯣꯞꯄ ꯁꯥꯒꯩ ꯑꯃꯒꯤ ꯃꯧ ꯑꯣꯏꯗꯨꯅ ꯅꯛꯁꯟꯅꯕ ꯌꯥꯗꯅ ꯄꯨꯟꯁꯤ ꯆꯨꯞꯄ ꯂꯥꯞꯅꯈ꯭ꯔꯣ ꯍꯥꯏꯔꯤꯔꯣ? ꯐꯔꯦꯅꯦ ꯑꯗꯨꯗꯤ, ꯃꯆꯥꯅꯨꯄꯤ ꯂꯨꯍꯣꯡꯗꯣꯔꯦ ꯈꯟꯗꯨꯅ ꯍꯔꯥꯎ ꯍꯔꯥꯎꯅ ꯑꯎꯟꯄꯣꯠ ꯂꯥꯡꯕ ꯆꯠꯂꯤꯕ ꯅꯪꯒꯤ ꯄꯥꯕꯨꯡꯗꯨꯅ ꯌꯨꯝꯁꯤꯗ ꯍꯜꯂꯛꯑꯒ ꯅꯪꯅ ꯗꯦꯜꯂꯤꯗ ꯑꯇꯣꯞꯄ ꯅꯨꯄꯥ ꯑꯃꯗ ꯆꯦꯟꯈ꯭ꯔꯦ ꯇꯥꯕꯗ ꯃꯤꯌꯥꯝ ꯃꯃꯥꯡꯗ ꯏꯀꯥꯏ ꯐꯤꯔꯨꯞ ꯈꯨꯝꯕꯗꯨꯗꯤ ꯅꯪ ꯈꯟꯗꯕ ꯉꯝꯃꯗ꯭ꯔꯥ? ꯀꯩꯁꯨ ꯃꯔꯥꯜ ꯂꯩꯖꯗꯕ ꯄꯥꯕꯨꯡ ꯄꯣꯠꯂꯣꯏꯕꯒꯤ ꯃꯩꯔꯤꯗꯨꯔꯥ ꯅꯪꯅ ꯎꯕ ꯄꯥꯝꯂꯤꯕꯁꯦ? ꯍꯥꯏꯌꯣ! ꯈꯨꯝꯃꯣ! ꯄꯣꯠꯂꯣꯏꯕꯒꯤ ꯃꯩꯔꯤꯗꯨꯔꯥ ꯅꯪꯅ ꯎꯕ ꯄꯥꯝꯂꯤꯕꯁꯦ? ꯉꯥꯟꯂꯩꯕꯤ꯫